ꯄꯣꯛꯑꯦꯍꯦ, ꯍꯤꯡꯆꯥꯕꯁꯤꯗꯤ꯫ ꯁꯥꯏ ꯍꯥꯏ ꯌꯥꯗ꯭ꯔꯣ? ꯑꯗꯨꯐꯥꯎ ꯁꯥꯏ ꯈꯪꯗ꯭ꯔꯗꯤ? ꯑꯗꯨꯕꯨꯗꯤ ꯈꯪꯉꯤꯗ꯫ ꯊꯥꯕꯜꯁꯦ ꯃꯤ ꯀꯧꯅꯈ꯭ꯔꯕꯅꯤ꯫ ꯐꯨꯔꯤꯠꯇꯣ ꯌꯥꯝ ꯐꯖꯩ꯫ ꯍꯣꯔꯦꯟ ꯄꯥꯈꯪ ꯃꯨꯟꯅꯔꯅꯤꯀꯣ꯫ ꯑꯋꯣꯏꯕꯒꯤ ꯐꯖꯕ꯭ꯔꯥ, ꯌꯥꯝꯃꯨ? ꯐꯖꯩꯕꯣ꯫ ꯌꯦꯡꯕꯒꯤ ꯄꯦꯟ ꯅꯥꯏꯗꯦ꯫ ꯑꯩ ꯊꯥꯕꯜ ꯆꯣꯡꯕ ꯆꯠꯂꯔꯣꯏ꯫ ꯌꯥꯝꯃꯨꯡꯅ ꯍꯦꯛ ꯄꯦꯟꯗ꯭ꯔꯤꯕꯧ ꯌꯦꯡꯉꯣ꯫ ꯑꯩꯗꯤ ꯊꯥꯕꯜ ꯆꯣꯡꯕꯕꯨꯗꯤ ꯌꯥꯝꯃꯨꯡꯒ ꯐꯝꯃꯤꯟꯅꯕꯅ ꯍꯦꯟꯅ ꯄꯥꯝꯃꯦ꯫ ꯑꯗꯨꯒꯤ ꯑꯣꯏꯔꯝꯃꯣꯏꯗ꯫ ꯊꯥꯕꯜ ꯆꯣꯡꯕꯗ ꯀꯅꯥꯝꯇ ꯄꯥꯏꯕꯤꯗꯕ, ꯁꯨꯝ ꯁꯨꯝ ꯃꯃꯩ ꯇꯥꯔꯛꯄ, ꯑꯉꯥꯡꯅ ꯆꯣꯡꯕꯗꯨ ꯇꯟꯕꯒꯤ ꯑꯣꯏꯔꯝꯒꯅꯤꯅꯦ꯫ ꯀꯅꯥꯝꯇ ꯄꯥꯏꯕꯤꯗꯕꯗꯤ ꯍꯥꯏꯅꯨꯗ꯫ ꯃꯤ ꯍꯧꯕꯗꯩ ꯂꯣꯏꯕꯧ ꯄꯥꯏꯒꯦ ꯍꯥꯏꯕ ꯃꯤ ꯂꯩꯔꯤꯕꯅꯤ꯫ ꯑꯩꯅ ꯌꯥꯕꯤꯗꯕꯩ ꯋꯥꯅꯤ꯫ ꯑꯗꯨꯕꯨꯗꯤ ꯑꯩꯁꯨ ꯈꯪꯉꯤꯗ꯫ ꯑꯗꯨꯗ ꯀꯣꯏ ꯆꯦꯟꯊꯣꯛꯈꯤ ꯌꯥꯗ꯭ꯔꯣ? ꯅꯪꯉꯣꯟꯗ ꯋꯥꯏ ꯁꯪꯅꯕ꯭ꯔꯣ? ꯅꯪ ꯂꯩꯕꯗ ꯑꯩꯉꯣꯟꯗ ꯋꯥꯏ ꯁꯪꯕ ꯁꯪꯗꯕꯩ ꯋꯥ ꯂꯩꯇꯦ꯫ ꯃꯤꯅ ꯌꯥꯝꯅ ꯄꯥꯝꯖꯕꯗꯨꯗ ꯍꯥꯏꯕꯅꯤ꯫ ꯑꯗꯨꯗꯤ ꯅꯪꯕꯨ ꯌꯥꯝꯅ ꯄꯥꯝꯖꯕ ꯃꯤ ꯑꯃ ꯅꯪ ꯂꯧꯕ ꯉꯝꯒꯗ꯭ꯔꯣ? ꯉꯝꯃꯣꯏ꯫ ꯑꯗꯨꯅꯤꯗꯅ꯫ ꯑꯥꯗ ꯂꯤꯂꯥ ꯌꯦꯡꯕ ꯆꯠꯂꯣꯏꯗ꯭ꯔꯣ? ꯆꯠꯂꯣꯏ꯫ ꯀꯔꯤꯒꯤ? ꯑꯩꯅ ꯊꯥꯕꯜ ꯆꯣꯡꯕ ꯆꯠꯂꯣꯏꯗꯕꯒ ꯌꯥꯝꯃꯨꯡꯅ ꯂꯤꯂꯥ ꯌꯦꯡꯕ ꯆꯠꯂꯣꯏꯗꯕꯒ ꯃꯔꯝ ꯃꯥꯟꯅꯗꯦ꯫ ꯑꯍꯤꯡ ꯅꯨꯡꯊꯤꯜ ꯑꯅꯤꯃꯛꯇ ꯇꯨꯝꯕ ꯆꯥꯕꯗꯁꯨ ꯃꯥꯒꯤ ꯆꯤꯡꯂꯧ ꯁꯛꯇꯝꯗꯕꯨ ꯎꯗꯨꯅ ꯂꯩꯔꯕ, ꯀꯔꯝꯕ ꯀꯥꯟꯗ ꯃꯥꯒꯤ ꯅꯨꯡꯁꯤ ꯋꯥꯍꯩ ꯑꯃꯇꯪ ꯇꯥꯕ ꯐꯪꯒꯗꯒꯦ ꯈꯟꯖꯔꯕ ꯃꯥꯒꯤ ꯃꯥꯏꯀꯩꯅꯤꯕꯨ ꯍꯥꯏꯔꯕꯗꯤ ꯑꯎ ꯑꯎꯕ ꯄꯣꯠ ꯈꯨꯗꯤꯡꯃꯛ ꯅꯨꯡꯁꯤꯔꯕꯗ ꯃꯥꯒꯤ ꯊꯣꯡꯒꯥꯜꯗ ꯌꯨꯔꯛꯄ ꯁꯥꯏ ꯇꯤꯡꯒꯪꯗꯨ ꯐꯥꯎꯕꯗ ꯃꯥꯅꯦ ꯈꯟꯅ ꯅꯨꯡꯁꯤꯔꯕꯗ ꯆꯠꯂꯣꯏ ꯍꯥꯏꯔꯤꯁꯤꯕꯨ꯫ ꯆꯠꯂꯨꯏ꯫ ꯉꯁꯤ ꯆꯠꯄ꯭ꯔꯥ ꯌꯦꯡꯉꯨꯅꯦ꯫ ꯑꯗꯨꯕꯨ ꯀꯔꯤꯒꯤꯅꯣ? ꯆꯠꯅꯤꯡꯕꯅꯗꯤ ꯊꯃꯣꯏꯗꯣ ꯍꯝ ꯍꯝ, ꯈꯣꯡꯁꯨ ꯂꯦꯡ ꯂꯦꯡ꯫ ꯑꯩꯗꯤ ꯃꯔꯝ ꯈꯪꯉꯤꯗꯣ꯫ ꯆꯠꯂꯨꯅꯦ, ꯆꯠꯂꯨꯅꯦ꯫ ꯅꯨꯡꯉꯥꯏꯇꯦꯕ꯫ ꯍꯥꯞ ꯂꯥꯇꯦꯟ ꯑꯅꯤ ꯄꯥꯡꯅꯤ ꯍꯥꯏꯔꯝꯂꯒ ꯂꯩꯇꯕꯗꯨꯒꯤ ꯅꯠꯇ꯭ꯔꯣ? ꯑꯗꯨ ꯋꯥ ꯅꯠꯇꯦ ꯋꯥ꯫ ꯃꯥꯅꯤꯗ꯫ ꯃꯥꯏꯗꯨ ꯌꯥꯗꯦꯕ꯫ ꯌꯥꯃꯨꯡꯅ ꯉꯔꯥꯡ ꯏꯃꯥꯗ ꯍꯥꯞ ꯂꯥꯇꯦꯟ ꯄꯤꯌꯨ ꯍꯥꯏꯕꯗꯣ, ꯏꯃꯥ ꯁꯥꯎꯕ ꯃꯇꯥꯡꯅꯤ꯫ ꯉꯥꯏꯍꯥꯛ ꯂꯩꯔꯒ ꯑꯩ ꯄꯤꯕꯤꯒꯦ꯫ ꯑꯃꯅ ꯑꯦꯂꯥꯡꯕꯝꯒꯤꯗꯣ ꯄꯩꯁꯥ ꯄꯤꯔꯒ ꯋꯥꯏꯁꯦ꯫ ꯄꯩꯁꯥꯗꯨꯁꯨ ꯑꯩ ꯄꯤꯕꯤꯒꯦꯕ꯫ ꯑꯁ, ꯅꯪ ꯍꯦꯛꯇ ꯂꯣꯏ ꯈꯪꯗꯨꯉꯥꯏ꯫ ꯑꯗꯨ ꯋꯥ ꯅꯠꯇꯦ ꯋꯥ꯫ ꯑꯩꯉꯣꯟꯗ ꯏꯀꯥꯏꯔꯣ? ꯌꯥꯃꯨ, ꯋꯥ ꯑꯃꯗꯤ ꯍꯥꯏꯕꯤꯒꯦ꯫ ꯌꯥꯃꯨꯡꯒꯤꯗꯃꯛ ꯊꯋꯥꯏ ꯐꯥꯎꯕ ꯊꯥꯗꯣꯛꯀꯦ ꯈꯜꯂꯤꯕꯅꯤ꯫ ꯉꯥꯏꯈꯣ, ꯑꯩꯈꯣꯏ ꯊꯥꯕꯜꯁꯤꯁꯨ ꯏꯝꯐꯥꯜ ꯊꯤꯀꯥꯗꯥꯔꯅ ꯍꯥꯞ ꯂꯥꯇꯦꯟ ꯑꯅꯤ, ꯄꯦꯇ꯭ꯔꯣꯃꯦꯛꯁ ꯃꯉꯥ ꯄꯥꯡꯉꯦꯗ꯫ ꯃꯥꯅ ꯇꯧꯖꯔꯤ ꯄꯨꯝꯅꯃꯛꯁꯦ ꯅꯪꯒꯤꯗꯃꯛꯇꯅꯤ꯫ ꯑꯩ ꯃꯋꯥ ꯁꯨꯡꯂꯧ ꯂꯧꯗꯦ, ꯁꯨꯡꯅꯨꯡ ꯍꯦꯛ ꯅꯨꯡꯁꯤꯗꯦ꯫ ꯑꯗꯨꯕꯨ ꯑꯩꯈꯣꯏꯒꯗꯤ ꯐꯅꯌꯥꯝ ꯈꯦꯠꯅꯔꯦ꯫ ꯑꯩꯈꯣꯏꯗꯤ ꯍꯥꯞꯂꯦꯟ ꯑꯅꯤꯐꯥꯎ ꯄꯥꯡ ꯉꯝꯗꯦ꯫ ꯀꯩꯅꯣ? ꯃꯥꯗꯤ ꯂꯥꯏꯔꯤꯛ ꯇꯝꯗ꯭ꯔꯕꯅꯦ, ꯑꯍꯜꯅꯦ, ꯄꯩꯁꯥ ꯇꯥꯜꯂꯕꯅꯦ꯫ ꯑꯗꯨꯒ ꯌꯥꯃꯨꯡꯅ ꯂꯥꯏꯔꯤꯛ ꯇꯝꯃꯤꯕ꯫ ꯑꯗꯨꯕꯨ ꯑꯩꯉꯣꯟꯗꯗꯤ ꯅꯪꯅ ꯊꯋꯥꯟꯃꯤꯆꯥꯛꯅꯦ, ꯃꯥꯅ ꯇꯟꯗꯟ, ꯅꯪꯅ ꯅꯨꯃꯤꯠꯅꯦ꯫ ꯃꯥꯅ ꯀꯔꯤ? ꯇꯣꯛꯑꯁꯤꯗ꯫ ꯄꯨꯝꯅꯃꯛꯁꯤꯗ ꯅꯪꯅ ꯀꯔꯤ? ꯑꯩꯕꯨꯔꯣ? ꯅꯪꯅ ꯃꯩꯔꯤꯅꯦ, ꯑꯩꯅ ꯃꯩꯁꯥ ꯂꯥꯡꯖꯕꯤꯅꯤ꯫ ꯑꯃꯨꯛꯁꯨ ꯅꯪꯅ ꯂꯥꯏꯖꯅꯦ, ꯑꯩꯅ ꯏꯈꯧ ꯂꯥꯡꯖꯕꯤꯅꯤ꯫ ꯅꯪꯅ ꯍꯤꯡꯕꯅꯦ, ꯑꯩꯅ ꯀꯜꯂꯛꯆꯕꯅꯤ꯫ ꯅꯪꯅ ꯐꯖꯕꯅꯦ, ꯑꯩꯅ ꯇꯛꯁꯤ ꯁꯣꯟꯖꯕꯅꯤ꯫ ꯐꯖꯕꯤ, ꯇꯣꯛꯑꯁꯦ꯫ ꯑꯁꯨꯝꯅ ꯉꯥꯡꯅꯒꯗꯕ ꯑꯣꯏꯔꯒꯗꯤ ꯑꯩꯈꯣꯏꯅꯤ ꯑꯃꯨꯛ ꯎꯅꯗꯕꯁꯨ ꯐꯩ꯫ ꯃꯇꯨꯡꯗ ꯑꯃꯨꯛ ꯉꯥꯡꯅꯒꯨꯝꯁꯤ꯫ ꯍꯣꯏ, ꯉꯝꯕ꯭ꯔꯥ ꯌꯦꯡꯒꯦ꯫ ꯑꯩ ꯍꯥꯞꯂꯦꯟꯒ ꯄꯩꯁꯥꯒ ꯂꯧꯔꯨꯈꯤꯒꯦ꯫ ꯑꯥꯗ ꯆꯠꯇꯕ ꯌꯥꯔꯣꯏ꯫